ताबीरिबा ख्वाई पुनमकपु तारामना ओक्सबगा लोइनना ngasi sumau sagum madabagi safu haiba wari dugiani suba sarukpu duna laksari wari si mayam pun amuk taminarasi hanubigi wadu taraga makhoi punamagna hanubida khurumladuna hairakhi ima asengba wari adu tamjagi munatabiu laibaga du da panba ningthawaduna hingsaba dubu panaba ngamdabadagi हिंसाबदु नुमित खुदिंगी मागी साकथाक तंब ताखी मागी सानब थंगनब पुनमक लैबागदुगी प्रजा युमथोंग खुदिंगना पाली नायना थोंग थाक्तुना हिंसाबना लैबा मफमदा पुदुना थिली हिंसाब यानब सत्पदा लैबागदुगी प्रजा सिंग अदु यामना अवाब ओइनरी नोंगमदी इनाव पखंग अमा यावरिबा सिगी पाली थोले मागदी यामना नंगबा कनासु लेजदबा मिनी माना मतौ करमना हिंसाबगी सक्थाक पुनगदगे लैरमदब थोक्तुना मागी चिंजाक पुदुना सत्रबदी महाक्त नतना अखोई पुनमक अवाब तारगनी खनदुना लैकायगे अखोई तरासिना माना मतौ करमना लांगजगदौरिबनो लैत्रगा अखोई खाइनदुना मागी मतेंग पांगलसी हाइनदुना हंगब चले माना मदुगी दमक्ता यामबसिंगना थोइना वाबिगनु ननावना सोइदनब होनजगे हाइरक्तुना आइखोई पुनमक हराउमिनरे हिंसाबना चानब पोटसिंगदु आइखोई निपा तरासु पुबा यावरदुना हिंसाबदा बिजरे मांगना हराउना चारब मतमदा हिंसाबदु असुम असुम मसादु सखलगले अदुगा माखोन यामना हौना मसादु पोखाइदुना सिरे हिंसाब सिरबदा इनाव असिना आइखोई निपा तरादा हिंसाब सिरे हाइबा पाउ निंगथौदा तमलुना बथारे आइखोइसु हराउना चतुना निंगथौदु पाउदु तमजरे निंगथौना पाली असि कनागेनो हंगलबदा आइखोइना लाइरब इबुंगो असिगिनी तमजरुबदा माना हाइदोखिबा माचानुपि अमदि कोनुंग लाइरबनी खंदुना पिबिरक्त्रे मरमदुदगी आइखोइ हिंसाबगी चानबा पुमिनरुबा निपा तरामाथोय असिबु हयेंग नोंगानबगा लैबाक्तु थादोक्तुना चटकदबनी हाइना आइखोइबु तानथोकपिरक्ले मासिनी असेंबा आइखोइगी वारी हानुबिना पाखंग अदुबु मुन्ना यंगलदुना हाइरक्खी इमागी बुंगो नहाकी नपानदगी इमासु निंगथौगा ngaisen oyu haina tamkhiba tare laibaga sida leiriba hingsaba sibu nahangna hatpa ngamlabadi isana ningthawoiduna namaina ningthau pokpi mama oiduna ningthaugi machanupina rani oiduna नमाइबु सेवा तौब फंगलगनी हयेंगमक आइहा कोनुंगदा चतुना निंगथौदा आइगी चानुपा तोंबा दुना हिंसाबा हालनगे हाइरुरगी नखोइगी वाफम असि तारगा अवाब तारगदब लैबाग सिगी प्रजा सिंगबु अवाब कोक्लगनी खल्लुबदा इमागी थमोइसे नुंगाइबना मपान नाइखिद्री हानुबिगी वादु तारगा मदबन हाइजरखी इमा हयेंग मक्ति कोनुंगदा चटपिरुखिगनु आइखोइगे लैबागदा मी हाना थादुना इयाम्ब सिंगी इमुंग मनुंग सिंग अदुगी मी सिंगदु हाना लहलुरगा इमाना हानिंगलिबा हिंसाबदु नसाना सोइदना हाटकनी थोइना वाबिरुगनु हाइजरखी मागे वादु तारगा हनुबिना खली माना हाइरिबसी मयाम्ब सिंगसिना इमुंग मनुंग थादोक्तुना लाकपना मखोइगी माथ्वाइ नुंगाइतब उदुना तौरिबनी इसान हाइबा सुमी आइना मी खरा नेक्तुना मखोइ मयामगी इमुंगी मी सिंगदु लहलुरगे खंदुना लेखरे आसोमदना करम तौरी हिंसाबादुना निंगथौगी मचानुपी अदु लोहंगदुना माना निंगथौइदुना पाली निंगथौगी मचानुपी अदुना सीब कीबदगी हिंसाबगी रानी ओइदुना लेरे हानागी निंगथौ अदुना हिंसाबा हाटपा ngamba निपा तरामाथोय अदुबु निंगसिंगलक्तुना आइना मखोइगी मफमदा काइख्रे आइना पुक्सेल पिक्तुना लाइरबनी खंदुना माधबगा लोइनना निपा तरामाथोय अदुबु तानथोकलुबगी महिना लाइना याददुना आइगी थक्ता दांडी असि फंगलिबनी हाउजिकते आइना करी तौगनी हिंसाबासिगी मथक्ता आइना करीसु तौजबा ngamlaroy aduga aina mabu yaning de haiba hek khangkhibaga aigi thawai su manggadoribani aina maram sadana tanthok pikhiba makhoi singduaina nipa khara thaduna thialubana phai
ꯃꯈꯣꯏꯒꯤ ꯃꯐꯝꯗ ꯑꯩꯅ ꯇꯧꯖꯈꯤꯕ ꯏꯔꯥꯟ ꯑꯗꯨ ꯉꯥꯛꯄꯤꯌꯨ ꯍꯥꯏꯅ ꯑꯃꯨꯛꯇꯪ ꯍꯥꯏꯖꯔꯕꯗꯤ ꯑꯣꯟꯊꯣꯛꯅ ꯅꯨꯡꯉꯥꯏꯒꯅꯤꯗ꯫ ꯑꯁꯨꯝꯅ ꯈꯟꯗꯨꯅ ꯃꯍꯥꯛꯅ ꯂꯣꯟꯅ ꯅꯤꯄꯥ ꯑꯍꯨꯝꯈꯛ ꯄꯩꯁꯥ ꯌꯥꯝꯅ ꯄꯤꯔꯗꯨꯅ ꯃꯍꯥꯛꯅ ꯇꯥꯟꯊꯣꯛꯈꯤꯕ ꯃꯈꯣꯏ 11 ꯑꯗꯨꯕꯨ ꯊꯤꯍꯟꯅꯕ ꯊꯥꯔꯛꯈꯤ꯫ ꯍꯅꯨꯕꯤ ꯑꯗꯨꯅꯁꯨ ꯃꯈꯣꯏ ꯅꯤꯄꯥ ꯑꯍꯨꯝꯈꯛ ꯖꯣꯙꯄꯨꯔ ꯗꯦꯁꯇ ꯆꯠꯇꯨꯅ ꯃꯈꯣꯏꯒꯤ ꯅꯨꯄꯤ ꯑꯉꯥꯡꯁꯤꯡ ꯂꯧꯅꯕ ꯊꯥꯔꯛꯈꯤ꯫ ꯑꯁꯨꯝꯅ ꯃꯈꯣꯏꯒꯤ ꯂꯩꯕꯥꯛꯇꯒꯤ ꯂꯥꯛꯅꯕꯅ ꯅꯨꯃꯤꯠ ꯅꯤꯅꯤ ꯆꯠꯂꯕꯗ ꯅꯍꯥꯟ ꯃꯈꯣꯏꯅ ꯍꯤꯡꯆꯥꯕ ꯊꯦꯡꯅꯈꯤꯕ ꯕꯣꯟ ꯑꯗꯨꯗ ꯃꯈꯣꯏ ꯊꯦꯡꯅꯔꯦ꯫ ꯃꯈꯣꯏꯅ ꯍꯪꯅꯩ, ꯃꯔꯨꯞꯁꯤꯡꯅ ꯂꯦꯡꯕꯤꯔꯤꯕ ꯑꯁꯤ ꯀꯔꯤ ꯗꯦꯁ ꯌꯧꯕꯤꯒꯗꯕꯅꯣ? ꯑꯃꯅ ꯈꯨꯝꯃꯤ, ꯖꯣꯙꯄꯨꯔ ꯀꯧꯕ ꯂꯩꯕꯥꯛ ꯇꯥꯟꯅ ꯆꯠꯆꯒꯦ ꯇꯧꯕꯅꯤ꯫ ꯑꯃꯅ ꯑꯃꯨꯛ ꯍꯪꯂꯛꯈꯤ, ꯃꯔꯨꯞꯁꯤꯡꯗꯤ ꯀꯔꯤ ꯗꯦꯁ ꯇꯥꯟꯅ ꯆꯠꯄꯤꯒꯗꯕꯅꯣ? ꯑꯩꯈꯣꯏꯅ ꯆꯠꯆꯔꯤꯕ ꯑꯁꯤꯗꯤ ꯗꯦꯁ ꯀꯗꯥꯏꯗꯅꯣ ꯈꯪꯖꯗ꯭ꯔꯤ꯫ ꯑꯩꯈꯣꯏꯒꯤ ꯂꯩꯕꯥꯛ ꯑꯗꯨꯗ ꯄꯥꯟꯕ ꯅꯤꯡꯊꯧ ꯑꯗꯨꯅ ꯃꯥꯒꯤ ꯃꯇꯦꯡ ꯄꯥꯡꯗꯨꯅ ꯊꯕꯛ ꯇꯧꯖꯕ ꯑꯐꯕ ꯃꯤ ꯃꯈꯩ ꯃꯥꯒꯤ ꯂꯩꯕꯥꯛꯇ ꯂꯩꯍꯟꯅꯤꯡꯗꯗꯨꯅ ꯃꯈꯣꯏꯗꯒꯤ ꯈꯔ ꯍꯦꯟꯅ ꯍꯩꯁꯤꯡꯕ ꯃꯤꯑꯣꯏꯁꯤꯡꯕꯨ ꯂꯩꯕꯥꯛ ꯑꯗꯨꯗꯒꯤ ꯇꯥꯟꯊꯣꯛꯏ꯫ ꯑꯩꯈꯣꯏꯒꯤ ꯂꯩꯕꯥꯛꯇ ꯍꯤꯡꯆꯥꯕ ꯑꯃ ꯂꯩꯔꯝꯃꯤ꯫ ꯃꯥꯒꯤ ꯅꯨꯃꯤꯠ ꯈꯨꯗꯤꯡꯒꯤ ꯆꯥꯅꯕ ꯄ꯭ꯔꯖꯥ ꯌꯨꯝꯊꯣꯡ ꯈꯨꯗꯤꯡꯅ ꯂꯦꯡ ꯅꯥꯏꯗꯨꯅ ꯆꯥꯛꯊꯥꯛ ꯍꯨꯜꯂꯤ꯫ ꯃꯗꯨꯗ ꯃꯍꯩ ꯃꯁꯤꯡ ꯍꯩꯖꯔꯕ ꯅꯤꯄꯥ ꯑꯃꯒꯤ ꯄꯥꯂꯤ ꯊꯣꯛꯄꯗ ꯍꯤꯡꯆꯥꯕꯗꯨ ꯍꯥꯠꯂꯦ꯫ ꯃꯗꯨ ꯍꯥꯠꯂꯨꯕꯒꯤꯗꯃꯛꯇ ꯃꯆꯥꯅꯨꯄꯤ ꯄꯤꯅꯤꯡꯗꯗꯨꯅ ꯃꯈꯣꯏ ꯅꯤꯄꯥ ꯈꯔ ꯂꯩꯕꯥꯛ ꯑꯁꯤꯗꯒꯤ ꯇꯥꯟꯊꯣꯛꯄꯤꯈꯤ꯫ ꯃꯈꯣꯏ ꯆꯠꯈ꯭ꯔꯕ ꯃꯇꯨꯡꯗ ꯍꯤꯡꯆꯥꯕ ꯑꯃꯃꯨꯛ ꯂꯥꯛꯇꯨꯅ ꯑꯩꯈꯣꯏꯒꯤ ꯂꯩꯕꯥꯛꯀꯤ ꯅꯤꯡꯊꯧꯒꯤ ꯃꯆꯥꯅꯨꯄꯤ ꯂꯧꯈ꯭ꯔꯦ꯫ ꯃꯍꯥꯛꯅ ꯅꯤꯡꯊꯧ ꯑꯣꯏꯗꯨꯅ ꯄꯥꯜꯂꯦ꯫ ꯍꯧꯖꯤꯛꯇꯤ ꯅꯤꯡꯊꯧ ꯑꯗꯨ ꯇꯧꯐꯝ ꯈꯪꯗꯗꯨꯅ ꯆꯠꯈ꯭ꯔꯤꯕ ꯅꯤꯄꯥꯁꯤꯡ ꯑꯗꯨꯒꯤ ꯈꯣꯡꯒꯨꯜ ꯂꯤꯔꯨꯆꯣ, ꯃꯈꯣꯏꯕꯨ ꯀꯧꯔꯨꯆꯣ ꯍꯥꯏꯗꯨꯅ ꯊꯤꯔꯨꯒꯗꯧꯔꯤꯕꯅꯤ꯫ ꯀꯔꯝꯕ ꯗꯦꯁꯇ ꯂꯩꯔꯝꯒꯗꯒꯦ ꯈꯪꯗꯦ ꯈꯨꯝꯖꯔꯛꯈꯤ꯫ ꯃꯈꯣꯏꯒꯤ ꯋꯥꯗꯨ ꯇꯥꯔꯒ ꯃꯈꯣꯏꯅ ꯍꯥꯏꯔꯛꯈꯤ, ꯑꯗꯨ ꯑꯣꯏꯔꯕꯗꯤ ꯑꯩꯈꯣꯏꯒꯤ ꯁꯣꯅꯥꯄꯨꯔ ꯀꯧꯕ ꯗꯦꯁꯇ ꯂꯩꯔꯤꯕ ꯃꯈꯣꯏ 11 ꯑꯗꯨ ꯑꯣꯏꯕ ꯇꯥꯔꯦ ꯈꯟꯅꯗꯨꯅ ꯍꯔꯥꯎꯔꯛꯈꯤ꯫ ꯃꯔꯨꯞꯁꯤꯡꯅ ꯊꯤꯕꯤꯔꯤꯕ ꯃꯤꯁꯛꯁꯤꯡ ꯑꯗꯨꯗꯤ ꯑꯩꯈꯣꯏꯒꯤ ꯗꯦꯁꯇ ꯂꯩꯔꯦ꯫ ꯑꯗꯨꯅ ꯃꯔꯨꯞꯁꯤꯡꯅ ꯃꯇꯦꯡ ꯄꯥꯡꯕꯤꯗꯨꯅ ꯃꯈꯣꯏꯒꯤ ꯌꯨꯝ ꯐꯥꯎꯕ ꯑꯩꯈꯣꯏꯒ ꯄꯨꯟꯅ ꯆꯠꯃꯤꯟꯅꯔꯁꯤ꯫ ꯃꯈꯣꯏꯒꯤ ꯑꯉꯥꯡ ꯅꯨꯄꯤꯁꯤꯡ ꯏꯃꯨꯡꯒꯤ ꯃꯤꯑꯣꯏꯁꯤꯡ ꯄꯨꯝꯅꯃꯛ ꯂꯧꯔꯨꯁꯨ ꯂꯥꯛꯆꯕꯅꯤ꯫ ꯃꯈꯣꯏꯕꯨ ꯂꯧꯃꯤꯟꯅꯔꯨꯔꯒ ꯑꯩꯈꯣꯏ ꯄꯨꯟꯅ ꯑꯃꯨꯛ ꯆꯠꯃꯤꯟꯅꯗꯨꯅ ꯏꯕꯨꯡꯉꯣꯁꯤꯡ ꯑꯗꯨꯒ ꯎꯅꯅꯕ ꯁꯤꯟꯖꯒꯦ ꯍꯥꯏꯔꯛꯈꯤ꯫ ꯋꯥꯗꯨ ꯇꯥꯕꯗ ꯃꯈꯣꯏ ꯄꯨꯝꯅꯃꯛ ꯅꯨꯡꯉꯥꯏꯃꯤꯟꯅꯔꯗꯨꯅ ꯖꯣꯙꯄꯨꯔ ꯗꯦꯁ ꯇꯝꯅ ꯑꯃꯨꯛ ꯂꯥꯛꯃꯤꯟꯅꯔꯦ꯫ ꯃꯈꯣꯏꯒꯤ ꯏꯃꯨꯡ ꯃꯅꯨꯡꯒꯤ ꯃꯤꯑꯣꯏꯁꯤꯡꯒ ꯎꯅꯔꯕꯗ ꯃꯈꯣꯏ ꯄꯨꯝꯅꯃꯛ ꯌꯥꯝꯅ ꯍꯔꯥꯎꯔꯗꯨꯅ ꯄꯨꯝꯅꯃꯛ ꯅꯤꯄꯥꯁꯤꯡ ꯑꯗꯨꯒ ꯂꯣꯏꯅꯅ ꯁꯣꯅꯥꯄꯨꯔ ꯗꯦꯁ ꯇꯝꯅ ꯑꯃꯨꯛ ꯍꯟꯅ ꯆꯠꯃꯤꯟꯅꯈ꯭ꯔꯦ꯫ ꯃꯈꯣꯏ ꯂꯝꯈꯥꯡꯗ ꯑꯍꯤꯡ ꯑꯃ ꯂꯦꯛꯂꯕ ꯃꯇꯨꯡꯗ ꯑꯃꯨꯛ ꯍꯟꯅ ꯆꯠꯈꯤꯗꯨꯅ ꯁꯣꯅꯥꯄꯨꯔ ꯗꯦꯁ ꯌꯧꯔꯗꯨꯅ ꯍꯅꯨꯕꯤ ꯑꯗꯨꯒꯤ ꯌꯨꯝꯗ ꯃꯈꯣꯏ ꯄꯨꯝꯅꯃꯛ ꯊꯨꯡꯂꯔꯕꯗ ꯃꯈꯣꯏ ꯅꯤꯄꯥ 10 ꯑꯗꯨꯅ ꯃꯈꯣꯏꯒꯤ ꯏꯃꯨꯡ ꯃꯅꯨꯡꯒꯤ ꯅꯨꯄꯤ ꯑꯉꯥꯡ ꯎꯖꯔꯕꯗ ꯀꯌꯥꯗ ꯅꯨꯡꯉꯥꯏꯃꯤꯟꯅꯔꯤꯕ! ꯍꯅꯨꯕꯤ ꯑꯗꯨꯅ ꯑꯃꯃꯝꯇ ꯑꯣꯏꯅ ꯃꯈꯣꯏꯒꯤ ꯃꯃꯤꯡ ꯃꯊꯥ ꯑꯃꯗꯤ ꯑꯍꯟ ꯅꯍꯥ ꯈꯥꯏꯅ ꯍꯪꯂꯕꯗ ꯅꯤꯄꯥꯁꯤꯡ ꯑꯗꯨꯅ ꯍꯅꯨꯕꯤ ꯑꯗꯨꯗ ꯈꯨꯔꯨꯝꯍꯜꯂꯤ꯫ ꯍꯅꯨꯕꯤ ꯑꯗꯨꯅ, ꯏꯆꯥꯁꯥ, ꯅꯈꯣꯏ ꯄꯨꯝꯅꯃꯛ ꯑꯩꯒꯤ ꯏꯆꯥ ꯏꯃꯧ ꯏꯁꯨ ꯉꯥꯛꯇ ꯑꯣꯏꯔꯕꯅꯤ꯫ ꯑꯗꯨꯅ ꯑꯩꯈꯣꯏ ꯄꯨꯝꯅꯃꯛ ꯄꯨꯟꯅ ꯆꯥꯃꯤꯟꯅꯒꯗꯧꯕꯅꯤ꯫ ꯏꯃꯥꯒꯤ ꯂꯩꯖꯔꯤꯕ ꯄꯨꯝꯅꯃꯛꯁꯤ ꯅꯈꯣꯏ ꯃꯌꯥꯝꯒꯤꯅꯤ ꯍꯥꯏꯗꯨꯅ ꯃꯈꯣꯏ ꯄꯨꯝꯅꯃꯛꯄꯨ ꯅꯨꯡꯁꯤꯅ ꯇꯧꯕꯤꯈꯤ꯫ ꯑꯗꯨꯒ ꯂꯥꯛꯂꯤꯕ ꯃꯈꯣꯏ ꯅꯤꯄꯥ 3 ꯑꯗꯨꯕꯨꯅ ꯏꯆꯥꯁꯤꯡ ꯏꯃꯧꯁꯤꯡꯒꯤ ꯃꯇꯦꯡ ꯄꯥꯡꯕꯤꯔꯛꯄ ꯑꯣꯏꯕ꯭ꯔꯥ ꯍꯪꯂꯛꯈꯤ꯫ ꯃꯈꯣꯏ ꯅꯤꯄꯥ 3 ꯑꯗꯨꯅ ꯍꯅꯨꯕꯤ ꯑꯗꯨꯕꯨ ꯕꯦꯕꯥꯔ ꯇꯧꯅ ꯍꯥꯏꯖꯔꯛꯈꯤ, ꯏꯃꯥ, ꯑꯩꯈꯣꯏꯒꯤ ꯗꯦꯁꯇ ꯄꯥꯟꯕ ꯅꯤꯡꯊꯧ ꯑꯗꯨ ꯌꯥꯝꯅ ꯐꯠꯇꯕ ꯃꯤꯅꯤ꯫ ꯃꯍꯥꯛꯅ ꯂꯩꯕꯥꯛ ꯑꯗꯨꯗ ꯂꯩꯔꯝꯕ ꯍꯤꯡꯆꯥꯕꯗꯨ ꯍꯥꯠꯄ ꯉꯝꯕ ꯃꯤꯗ ꯃꯆꯥꯅꯨꯄꯤ ꯄꯤꯗꯨꯅ ꯅꯤꯡꯊꯧ ꯑꯣꯏꯍꯟꯒꯅꯤ ꯍꯥꯏꯗꯨꯅ ꯂꯥꯎꯊꯣꯛꯂꯦ꯫ ꯑꯗꯨꯕꯨ ꯃꯤꯑꯣꯏ ꯀꯅꯥ ꯑꯃꯠꯇꯅ ꯍꯥꯠꯄ ꯉꯝꯗ꯭ꯔꯕꯗ ꯏꯕꯨꯡꯉꯣ ꯃꯥꯙꯕ ꯀꯧꯕ ꯂꯥꯏꯔꯕ ꯑꯁꯤꯒꯤ ꯄꯥꯂꯤ ꯇꯥꯕ ꯅꯨꯃꯤꯠꯇ ꯏꯕꯨꯡꯉꯣ ꯑꯁꯤꯅ ꯍꯤꯡꯆꯥꯕꯗꯨ ꯍꯥꯠꯂꯦ꯫ ꯃꯗꯨꯒꯤ ꯅꯨꯡꯉꯥꯏꯕ ꯄꯥꯎ ꯃꯈꯣꯏ ꯅꯤꯄꯥ 10 ꯑꯁꯤꯅ ꯅꯤꯡꯊꯧꯗ ꯅꯨꯡꯉꯥꯏꯅ ꯇꯝꯖꯔꯨꯔꯦ꯫ ꯅꯤꯡꯊꯧ ꯑꯗꯨꯅ ꯃꯥꯅ ꯍꯥꯏꯗꯣꯛꯈꯤꯕ ꯃꯆꯥ ꯄꯤꯕ ꯑꯃꯁꯨꯡ ꯀꯣꯅꯨꯡ ꯄꯤꯗꯨꯅ ꯅꯤꯡꯊꯧ ꯑꯣꯏꯍꯟꯕ ꯍꯥꯏꯕꯗꯨ ꯄꯥꯝꯂꯛꯇ꯭ꯔꯕꯗ ꯃꯤ ꯀꯅꯥ ꯈꯪꯗ꯭ꯔꯤꯉꯩꯗ ꯃꯈꯣꯏ ꯅꯤꯄꯥ 11 ꯂꯩꯕꯥꯛ ꯑꯁꯤꯗ ꯂꯩꯕ ꯌꯥꯔꯣꯏ, ꯍꯌꯦꯡꯒꯤ ꯅꯨꯃꯤꯠꯇ ꯂꯩꯕꯥꯛ ꯑꯁꯤ ꯊꯥꯗꯣꯛꯇꯨꯅ ꯆꯠꯈꯤꯒꯗꯕꯅꯤ ꯍꯥꯏꯅ ꯇꯥꯟꯊꯣꯛꯄꯤꯈ꯭ꯔꯦ꯫ ꯃꯈꯣꯏꯅ ꯆꯠꯈ꯭ꯔꯕ ꯇꯨꯡꯗ ꯍꯤꯡꯆꯥꯕ ꯑꯃ ꯂꯥꯛꯇꯨꯅ, ꯏꯅꯥꯎ ꯅꯤꯄꯥꯕꯨ ꯅꯤꯡꯊꯧ ꯅꯪꯅ ꯍꯥꯠꯂꯤꯕ ꯀꯔꯤꯒꯤꯅꯣ? ꯅꯪꯕꯨꯁꯨ ꯑꯩꯅ ꯍꯥꯠꯄ ꯇꯥꯔꯦ ꯍꯥꯏꯗꯨꯅ ꯐꯥꯔꯦ꯫ ꯃꯄꯥ ꯐꯥꯈ꯭ꯔꯕꯗ
ꯃꯆꯥꯅꯨꯄꯤ ꯑꯗꯨꯅ ꯆꯦꯟꯊꯣꯔꯛꯄꯗ ꯃꯥꯒꯤ ꯃꯁꯛ ꯎꯕꯗ ꯍꯤꯡꯆꯥꯕꯅ ꯅꯆꯥꯁꯤ ꯑꯩꯉꯣꯟꯗ ꯄꯤꯗꯨꯅ ꯑꯩꯕꯨ ꯅꯤꯡꯊꯧ ꯑꯣꯏꯍꯜꯂꯨ ꯑꯗꯨ ꯑꯣꯏꯔꯕꯗꯤ ꯅꯊ꯭ꯋꯥꯏ ꯀꯟꯕꯤꯒꯅꯤ ꯍꯥꯏꯕꯗꯒꯤ ꯁꯤꯕ ꯀꯤꯔꯕ ꯅꯤꯡꯊꯧ ꯑꯗꯨꯅ ꯃꯆꯥ ꯄꯤꯗꯨꯅ ꯍꯤꯡꯆꯥꯕꯅ ꯅꯤꯡꯊꯧ ꯑꯣꯏꯗꯨꯅ ꯄꯥꯟꯈ꯭ꯔꯦ ꯃꯍꯥꯛ ꯍꯧꯖꯤꯛꯇ ꯏꯕꯨꯡꯉꯣꯁꯤꯡ ꯑꯁꯤꯕꯨ ꯅꯨꯡꯁꯤꯔꯛꯇꯨꯅ ꯃꯈꯣꯏꯕꯨ ꯊꯤꯔꯨꯁꯨ ꯍꯥꯏꯗꯨꯅ ꯂꯥꯛꯆꯕꯅꯤ ꯂꯝꯈꯥꯡꯗ ꯏꯕꯨꯡꯉꯣꯁꯤꯡꯅ ꯊꯥꯕꯤꯔꯛꯄ ꯃꯔꯨꯞꯁꯤꯡ ꯑꯁꯤꯒ ꯊꯦꯡꯅꯖꯕꯗꯒꯤ ꯑꯃꯨꯛ ꯍꯟꯅ ꯆꯠꯇꯨꯅ ꯃꯈꯣꯏ ꯏꯃꯨꯡ ꯃꯅꯨꯡꯒꯤ ꯃꯤꯑꯣꯏꯁꯤꯡ ꯂꯧꯖꯔꯨꯔꯒ ꯂꯥꯛꯃꯤꯟꯅꯖꯔꯤꯕ ꯑꯁꯤꯅꯤ ꯈꯨꯝꯈꯤ ꯍꯅꯨꯕꯤꯗꯨꯅ ꯑꯗꯨ ꯑꯣꯏꯔꯕꯗꯤ ꯑꯁꯤꯗ ꯁꯨꯝ ꯂꯩꯊꯣꯛꯂꯣ ꯑꯩꯒꯤ ꯏꯆꯥꯅꯤꯄꯥ ꯑꯇꯣꯝꯕ ꯑꯁꯤꯗꯤ ꯂꯩꯕꯥꯛ ꯑꯁꯤꯗ ꯂꯩꯔꯤꯕ ꯍꯤꯡꯆꯥꯕ ꯑꯁꯤ ꯍꯥꯠꯍꯜꯂꯒ ꯅꯤꯡꯊꯧꯒꯤ ꯃꯆꯥꯏꯕꯤ ꯑꯃ ꯐꯖꯈ꯭ꯔꯕꯤ ꯑꯁꯤ ꯏꯃꯧ ꯑꯣꯏꯗꯨꯅ ꯏꯆꯥꯅ ꯂꯩꯕꯥꯛꯀꯤ ꯅꯤꯡꯊꯧ ꯑꯣꯏꯗꯨꯅ ꯄꯥꯜꯂꯕ ꯃꯇꯨꯡꯗ ꯏꯕꯨꯡꯉꯣ ꯈꯣꯏꯒꯤ ꯂꯩꯕꯥꯛꯀꯤ ꯄ꯭ꯔꯖꯥꯁꯤꯡ ꯑꯗꯨꯒꯤꯗꯃꯛ ꯌꯦꯡꯗꯨꯅ ꯍꯤꯡꯆꯥꯕꯕꯨ ꯍꯥꯠꯍꯟꯁꯤ ꯃꯗꯨ ꯐꯥꯎꯕꯗꯤ ꯅꯈꯣꯏ ꯆꯠꯈ꯭ꯔꯒꯦ ꯍꯥꯏꯕ꯭ꯔꯥ ꯅꯠꯇ꯭ꯔꯒ ꯑꯁꯨꯝ ꯊꯤꯕ ꯐꯪꯗ꯭ꯔꯤ ꯍꯥꯏꯗꯨꯅ ꯂꯩꯊꯣꯛꯀꯦ ꯍꯥꯏꯕ꯭ꯔꯥ ꯏꯕꯨꯡꯉꯣꯁꯤꯡꯅ ꯑꯄꯥꯝꯕ ꯇꯧꯕꯤꯔꯣ ꯍꯥꯏꯔꯛꯈꯤ ꯍꯅꯨꯕꯤꯗꯨꯒꯤ ꯋꯥꯗꯨ ꯇꯥꯔꯒ ꯃꯈꯣꯏꯅ ꯍꯥꯏꯖꯔꯛꯈꯤ ꯏꯃꯥ ꯑꯩꯈꯣꯏ ꯑꯃꯨꯛ ꯍꯜꯂꯨꯕꯗ ꯀꯔꯤꯒꯤ ꯊꯦꯡꯅꯗꯨꯅ ꯂꯥꯛꯂꯤꯕꯅꯣ ꯍꯥꯏꯗꯨꯅ ꯗꯟꯗꯤ ꯇꯧꯔꯛꯄ ꯌꯥꯏ ꯑꯗꯨꯅ ꯑꯁꯨꯝ ꯂꯩꯖꯔꯒꯦ ꯍꯥꯏꯔꯛꯈꯤ ꯐꯔꯦ ꯍꯥꯏꯗꯨꯅ ꯃꯈꯣꯏ ꯅꯤꯄꯥ ꯑꯍꯨꯝ ꯑꯗꯨꯁꯨ ꯂꯩꯍꯜꯂꯦ ꯅꯣꯡꯉꯥꯜꯂꯕꯗ ꯍꯅꯨꯕꯤ ꯑꯗꯨꯅ ꯃꯆꯥꯁꯤꯡ ꯀꯧꯁꯤꯜꯂꯒ ꯍꯥꯏꯔꯛꯈꯤ ꯏꯆꯥꯁꯥ ꯏꯃꯥ ꯀꯣꯅꯨꯡꯗ ꯆꯠꯇꯨꯅ ꯅꯤꯡꯊꯧꯒꯤ ꯃꯆꯥꯏꯕꯤ ꯑꯃ ꯁꯣꯅꯥꯃꯨꯈꯤꯕꯨ ꯏꯃꯧ ꯑꯣꯏꯅꯕ ꯍꯥꯏꯔꯨꯒꯦ ꯅꯈꯣꯏ ꯄꯨꯝꯅꯃꯛ ꯅꯨꯡꯉꯥꯏꯅ ꯂꯩꯊꯣꯛꯂꯝꯃꯨ ꯑꯁꯨꯝ ꯍꯥꯏꯔꯝꯂꯒ ꯀꯣꯅꯨꯡꯗ ꯆꯠꯈ꯭ꯔꯦ ꯀꯣꯅꯨꯡ ꯆꯪꯂꯛꯂꯕꯗ ꯅꯤꯡꯊꯧꯕꯨ ꯈꯨꯔꯨꯝꯖꯔꯦ ꯅꯤꯡꯊꯧꯅ ꯍꯅꯨꯕꯤ ꯑꯗꯨꯅ ꯂꯥꯛꯄꯒꯤ ꯃꯔꯝ ꯍꯪꯂꯕꯗ ꯍꯅꯨꯕꯤꯅ ꯌꯥꯝꯅ ꯏꯀꯥꯏ ꯈꯨꯝꯅꯅ ꯏꯅꯤꯡꯊꯧ ꯏꯕꯨꯡꯉꯣ ꯅꯅꯥꯏꯅ ꯂꯥꯛꯆꯔꯤꯕꯁꯤ ꯑꯩꯒꯤ ꯏꯆꯥ ꯑꯇꯣꯝꯕꯒꯤꯗꯃꯛ ꯏꯅꯤꯡꯊꯧꯒꯤ ꯅꯆꯥꯏꯕꯤ ꯑꯃ ꯁꯣꯅꯥꯃꯨꯈꯤꯕꯨ ꯄꯤꯕꯤꯌꯨ ꯅꯅꯥꯏꯒꯤ ꯏꯃꯧ ꯑꯣꯏꯖꯒꯦ ꯍꯥꯏꯖꯕ ꯂꯥꯛꯆꯔꯤꯕꯅꯤ ꯋꯥꯗꯨ ꯇꯥꯕꯗ ꯅꯤꯡꯊꯧ ꯑꯁꯤꯅ ꯈꯜꯂꯤ ꯑꯩꯒꯤ ꯏꯆꯥ ꯑꯁꯤ ꯂꯩꯕꯥꯛ ꯑꯁꯤꯗ ꯂꯩꯔꯤꯕ ꯍꯤꯡꯆꯥꯕ ꯑꯁꯤꯕꯨ ꯍꯥꯠꯄ ꯉꯝꯕꯗ ꯄꯤꯒꯅꯤ ꯍꯥꯏꯈꯤꯕꯅꯤ ꯃꯔꯝ ꯑꯗꯨꯗꯒꯤ ꯉꯁꯤ ꯐꯥꯎꯕ ꯀꯅꯥꯒꯨꯝꯕ ꯑꯃꯠꯇꯅ ꯏꯆꯥꯅꯨꯄꯤꯕꯨ ꯃꯃꯧ ꯑꯣꯏꯒꯦ ꯍꯥꯏꯅꯗ꯭ꯔꯤꯕꯅꯤ ꯑꯗꯨꯅꯗꯤ ꯂꯥꯛꯂꯤꯕꯤ ꯍꯅꯨꯕꯤ ꯑꯁꯤꯅ ꯍꯥꯏꯔꯤꯕꯁꯤꯅꯗꯤ ꯃꯥꯒꯤ ꯃꯆꯥ ꯑꯁꯤ ꯃꯒꯨꯟ ꯂꯩꯔꯝꯕ ꯇꯥꯔꯦ ꯑꯁꯨꯝꯅ ꯈꯟꯗꯨꯅ ꯍꯥꯏꯔꯛꯈꯤ ꯏꯃꯥ ꯅꯍꯥꯛꯀꯤ ꯅꯆꯥ ꯑꯗꯨꯕꯨ ꯑꯩꯈꯣꯏꯒꯤ ꯂꯩꯕꯥꯛꯇ ꯂꯩꯔꯤꯕ ꯍꯤꯡꯆꯥꯕ ꯑꯁꯤꯕꯨ ꯍꯥꯠꯄ ꯉꯝꯒꯗ꯭ꯔꯥ ꯃꯥꯕꯨ ꯍꯥꯠꯂꯕꯗꯤ ꯑꯩꯒꯤ ꯏꯆꯥꯅꯨꯄꯤ ꯃꯗꯨꯝ ꯄꯣꯛꯆꯕꯤ ꯑꯁꯤ ꯄꯤꯗꯨꯅ ꯂꯩꯕꯥꯛ ꯑꯁꯤꯒꯤ ꯅꯤꯡꯊꯧ ꯑꯣꯏꯍꯟꯒꯗꯧꯔꯤꯕꯅꯤ ꯍꯅꯨꯕꯤꯅ ꯍꯥꯏꯔꯛꯈꯤ ꯅꯅꯥꯏꯍꯥꯛ ꯃꯗꯨꯒꯤꯗꯃꯛꯇ ꯏꯅꯤꯡꯊꯧꯗ ꯈꯨꯔꯨꯝꯖꯒꯦ ꯂꯥꯛꯆꯔꯤꯕꯅꯤ ꯅꯅꯥꯏꯕꯨ ꯑꯔꯥꯅꯍꯨꯏ ꯊꯤꯕꯤꯒꯅꯨ ꯍꯥꯏꯖꯔꯛꯈꯤ ꯅꯤꯡꯊꯧꯅ ꯍꯥꯏꯔꯛꯈꯤ ꯀꯔꯝꯕ ꯅꯨꯃꯤꯠꯇ ꯊꯕꯛ ꯑꯗꯨ ꯄꯥꯡꯊꯣꯛꯄꯤꯒꯅꯤ ꯍꯅꯨꯕꯤꯅ ꯍꯌꯦꯡ ꯃꯥꯒꯤ ꯆꯤꯟꯖꯥꯛ ꯊꯤꯟꯕ ꯆꯠꯄꯗ ꯃꯍꯥꯛꯄꯨ ꯁꯣꯏꯗꯅ ꯍꯥꯜꯍꯟꯖꯒꯦ ꯍꯌꯦꯡꯒꯤ ꯃꯥꯅ ꯆꯥꯅꯕ ꯊꯛꯅꯕꯗꯤ ꯅꯅꯥꯏꯅ ꯂꯥꯡꯖꯔꯒꯦ ꯑꯗꯨꯒ ꯖꯤꯕ ꯄꯥꯟꯕ ꯁꯥ ꯁꯟ ꯏꯔꯣꯏ ꯑꯗꯨꯃꯗꯤ ꯏꯅꯤꯡꯊꯧꯅ ꯄꯨꯊꯣꯛꯄꯤꯔꯣ ꯍꯥꯏꯔꯛꯈꯤ ꯅꯤꯡꯊꯧꯅ ꯌꯥꯝꯅ ꯍꯔꯥꯎꯅ ꯁꯣꯏꯍꯟꯕ ꯌꯥꯗ꯭ꯔꯦ ꯏꯃꯥꯅ ꯐꯅꯕ ꯇꯧꯕꯤꯔꯛꯎ ꯍꯥꯏꯔꯛꯈꯤ ꯍꯅꯨꯕꯤꯅ ꯅꯅꯥꯏꯒꯤ ꯏꯆꯥꯒꯤ ꯃꯔꯥꯏꯕꯛ ꯌꯦꯡꯍꯟꯖꯔꯒꯦ ꯏꯅꯤꯡꯊꯧꯅ ꯕꯣꯔ ꯄꯤꯕꯤꯌꯨ ꯍꯥꯏꯖꯔꯛꯈꯤ ꯅꯣꯡꯉꯥꯜꯂꯕꯗ ꯍꯅꯨꯕꯤꯅ ꯃꯆꯥꯅꯤꯄꯥ ꯃꯙꯕꯕꯨ ꯌꯦꯡꯂꯗꯨꯅ ꯏꯃꯥꯒꯤ ꯏꯕꯨꯡꯉꯣ ꯉꯁꯤ ꯍꯤꯡꯆꯥꯕꯅ ꯆꯥꯅꯕ ꯆꯦꯡ ꯃꯣꯟ ꯑꯃꯒꯤ ꯆꯥꯛ ꯑꯁꯤ ꯀꯅꯥ ꯀꯅꯥꯅ ꯊꯣꯡꯍꯟꯒꯅꯤ ꯌꯦꯟꯁꯥꯡꯁꯤꯡ ꯃꯊꯦꯜ ꯃꯌꯥꯝ ꯑꯁꯤꯕꯨ ꯅꯈꯣꯏꯅ ꯊꯣꯡꯕ ꯌꯥꯒꯗꯧꯔꯤꯕ꯭ꯔꯥ ꯍꯪꯂꯛꯈꯤ ꯃꯗꯨꯗ ꯃꯙꯕꯅ ꯏꯃꯥ ꯃꯗꯨꯒꯤꯗꯃꯛꯇ ꯊꯣꯏꯅ ꯋꯥꯕꯤꯔꯨꯒꯅꯨ ꯅꯆꯥꯅ ꯐꯅꯕ ꯇꯧꯖꯒꯦ ꯍꯥꯏꯔꯒ ꯃꯍꯥꯛ ꯃꯁꯥꯗꯨ ꯏꯔꯨꯖꯊꯣꯛꯂꯒ ꯃꯃꯥꯡ ꯁꯪꯒꯣꯏ ꯑꯗꯨꯗ ꯐꯝꯂꯒ ꯃꯥꯅ ꯂꯣꯏꯅꯔꯤꯕ ꯆꯥꯐꯨꯒꯤ ꯂꯥꯏ ꯑꯗꯨꯒꯤ ꯃꯐꯝꯗ ꯈꯨꯔꯨꯝꯖꯔꯛꯈꯤ ꯍꯦ ꯏꯃꯥ ꯏꯕꯦꯝꯃ ꯅꯍꯥꯛꯅ ꯃꯇꯝ ꯄꯨꯝꯕꯗ ꯅꯆꯥꯕꯨ ꯊꯥꯗꯣꯛꯄꯤꯔꯣꯏ ꯍꯥꯏꯈꯤꯕꯗꯨ ꯉꯁꯤꯁꯨ ꯍꯤꯡꯆꯥꯕꯒꯤ ꯆꯥꯛꯊꯥꯛ ꯍꯨꯟꯕ ꯇꯥꯔꯤ ꯆꯥꯛꯁꯨ ꯆꯦꯡ ꯃꯣꯟ ꯑꯃꯒꯤ ꯆꯥꯛꯅꯤ ꯍꯥꯏꯔꯤ ꯑꯗꯨꯒ ꯌꯦꯟꯁꯥꯡꯁꯨ ꯃꯊꯦꯜ ꯌꯥꯝꯃꯤ ꯍꯥꯏ ꯏꯃꯥꯗꯤ ꯄꯨꯝꯅꯃꯛ ꯎꯕꯤꯕꯅꯤ ꯑꯗꯨꯅ ꯏꯃꯥꯅ ꯅꯍꯥꯟꯃꯨꯛꯀꯤ ꯃꯄꯨꯛ ꯄꯣꯈꯥꯏꯗꯨꯅ ꯁꯦꯟꯈꯤꯕ ꯑꯗꯨꯒꯨꯝꯅ ꯍꯤꯡꯆꯥꯕ ꯁꯤꯅꯕ ꯆꯥꯛ ꯏꯟꯁꯥꯡ ꯌꯨ ꯄꯤꯅꯕꯤꯔꯣ ꯍꯥꯏꯗꯨꯅ ꯈꯨꯔꯨꯝꯖꯔꯛꯂꯦ ꯃꯁꯥꯒ ꯂꯣꯏꯅꯅ ꯆꯠꯃꯤꯟꯅꯔꯤꯕ ꯆꯐꯨꯒꯤ ꯂꯥꯏ ꯑꯗꯨꯅ ꯈꯜꯂꯤ ꯃꯥꯅ ꯑꯩꯕꯨ ꯂꯥꯞꯅ ꯂꯩꯍꯧꯔꯕꯅꯤ ꯈꯜꯂꯤ ꯑꯩꯗꯤ ꯃꯅꯥꯛꯇꯒꯤꯁꯨ ꯍꯦꯟꯗꯣꯛꯄ ꯅꯠꯇꯦ ꯑꯗꯨꯅ ꯏꯆꯥꯅ ꯄꯥꯝꯂꯤꯕ ꯑꯁꯤꯃꯛ ꯄꯤꯔꯕꯅꯤ ꯍꯥꯏꯔꯕꯗ ꯃꯥꯒꯤ ꯃꯃꯥꯡꯗ ꯍꯥꯏꯔꯤꯕ ꯄꯣꯠ ꯄꯨꯝꯅꯃꯛ ꯆꯣꯡꯊꯣꯛꯇꯨꯅ ꯂꯩꯔꯦ
Madu ubada Hanubidu ngakpana loikri. Mana khali. Masidi mi u natrabra. Laina mi onduna hingsaba hana balak labra. Hanubi wa mata ngangdana. Mana tauribudu muna yengduna lay. Asumna matam ngaiduna layrabada. Mayamba singaduna la mayama makakluduna. Mama aduna mang tharaduna. Masa mayamaduna pot singadu purga konung karakli. Hanubina ningthau khurumladuna haijarakhi. Iningthau ibungo sa san natraga iroi haiba adumatanga pibiraga hingsabana laiba mafam khangba nanayamata pinabiu haijarakhi. Ningthau adu Hanubigi thauna phana masa sing puraduna hingsabagi laifam takpiro haiba wafamdu taraga ningthaugi puningda yamna thagali. Hanubigi masa sing asi yamna mathauna laiba mioi ngaktani. Makoina soidana hingsaba hatpa ngamlagani khatki. Hanubi konungda masa sing halakpa ngaiduna leihore. Hingsabagi laifam khangba manayamana mang tharaduna Hanubigi masa sing aduna pot sing adu puduna satkre. Makoi ubada hingsabana karigino asuk thenglak aidi lamana loire. Saen sang siamlo ai saba horage hairakhi. Makoi nipatara mathoi aduna la singdu phajana thare. Sakyam adu thidole. Yan sang sing adu saki mayai da haijale. Maduda hingsaba aduna phamladuna hauna saba horakle. Hingsaba aduna ngasigi saen sang sidi onthokna haukreda. Asumna mukta saraktri haina yugi tumba dusu hai haiduna thakchili. Asumna sarakpa sakyamdu tanghai salakpa matamaduda hingsabagi masadu khara khara sokthokpa horakle. Madu ubada seba tauriba makoi punamak khara khara chathoknaba horakle. Adudagi hingsabadu khangchau chau tholaktuna mabuktu sekhaiduna hingsaba lauramlaga tukhre. Hingsaba sirabada kon sing aduga makoina purakpa iroi aduga puraduna makoi machimanau singdu lakle. Makoina ningthau khurumladuna hingsabadu sire. Mahaki asiba haksangdu mi thabiduna losinbiru ro haina ningthaubu khurumladuna haijarakhi. Ningthau aduna makoina khulai kari supaidana hingsaba hale tabada. Ngakladuna ningthaudu manai singaloidana chatuna yengbada hingsabadu mapuk pokhaiduna siduna leiribadugi phibam uraga manai sing yengladuna nakoina masi khara luna tauraga phumjilu hairakhi. Ningthau konungda thuna laktuna Hanubi yengladuna ima nahaki nasa tombada aigi sanupi sonamukhi asi ngasimak luhongduna piragani. Aduga nasa nipa sina lebasi ningthau oirasinu. Imana ningthau pokpi oiduna konungda namauna seba dauduna leibiro hairakhi. Hanubiduna iningthau aidi sa yami adubu mayamba singna aikoina leiramba aduda leijarasinu. Aidi sa tomba si thadoksaningdi. Aduna isagi nakta leiragi. Isa sa nakoidi yumda hallo ningthina nuksinana leyu. Ima sumarang marakta nakoigi nakta lakani hairaga mamau singbu kauhaladuna sumna hairakhi. Imau sa nakoi ningthina leiminau. Isu singa si kaphanganu. Ima adina nauki nakta matam kharadang leiragi. Natrabadi mapungning nungsirani haina mamau nupi tara aduda sinajarakhi. Masa sing mamau nupi sing aduna manembu kurumjaramlaga mayumda hankre. Manau nipa madhaba sina ningthau oiraba matamda dharma yamna leirami. Laiba asisu hanadagi hauna sana yamna thokpa lam oiduna laiba asigi maming Sonapur tholibani. Laiba asigi karisu awatpa leiti. Makoigi haibabu hingsaba adu leirambaduna praja singi thamoida sarangnaba awaba oirambani. Haujikti praja punamak nungaibagi ngamkhai leikhidre. Asumna nungaina palaba matungda Jodhpur deshtagi lakhibani pa ahum aduna ningthau oiraba madhabagi mafamda khurumjaraduna hangasarakhi. Iningthau ibungo Jodhpur laibakta paliba hingsaba sibu matau karamna hatkadagi. Laiba adugi hanagi ningthau amadi masanupi ras kaina adugi khalurabadi hingsabana laknariba adumak matik sai. Adubu laibaga aduda leiriba praja sing adugi khanbiduna Maharashna amuktang lengbiduna
हिंसाबा अदुबो हाटपीदुना लैबाक प्रजागे अवाबा कोहनपीरबदी प्रजासिंग अदुना ngamkhai leitana penjagani haina hangatchei makhoi wadu targa maku ningthau aduna hairakhi ibungo ningthau aduna phattaba satkhiduna mana phattaba awabadu phangjaribani madugidamak nahangna laibak praja sing nupi angang san brahmon singduna waribadu kanana hingsa badu buhalu maku adugi wadu targa madhaba kauba ningthau aduna pabungi yathang phanglabadi nanayhak laiba adugi praja singge awaba kumnanaba हिंसाबा हानबा सचरगे हाइदुना सेम साख्री मदुदा सोनामुखी कौबी रानी अदुना मबुंगोबु यंगजरदुना मंगोल पिजरखी इबुंगोना फत्रबा हिंसाबा दुबु हाटपीदुना लाइबा अदुगी प्रजा सिंगे अवाबा को हनबिरमु ननाय नुपिना मंगोल पिजरी हाइजरखी मधबा कौबा निंगथौ अदुना मखोगी लाइबाक्तगी लाकमिनबा निपा तरा अदुगा मखोइबु थिरुसो हाइदुना थारकपा निपा अहुम अदुगा लोइनना जोधपुर लैबाक लाप होरगले माधवना मकोई तराहुमदो येंगलदुना हाइरखी हांडकी हिंसाब हानब थबक असि खरा लुना थोकदौरी निंगथौगी मजाइबे मासिदी हिंसाबकी नुपी गोइदुना लैखिबना महाकपु खंगनबा यारोइदौरी महाक खंगलबदी लाइन हाटप ngamloidौरी अदुना निंगथौ अदुबु अइखोइना हाना लैरंबा मफम अदुदा कौदुना वारी सारगा माचा नुपी खंगदना हानब तौसी मदु नत्रबदी अंगक्पा लानफम ओइदुना मारा लैत्रबा प्रजासिंग सोकनी माधव कौबा निंगथौ अदुगी वादु तारगा मयामबसिंग अदुना मदुना सुमलगनी अइखोइना हाना लैरंबा मफम मदुदा लैरगे नाखोइ अहोमना निंगथौदा तुमिना वारी तानादुना निंगथौबु मफम मसिदा पुरक्तुना अइखोइ मयामगा वारी सानारसि हाइरखी माखोइना मफम अदु यौरबदा निंगथौ अदुना थारखिबा माखोइ अहोम अदुना कोनुंगदा चटखिदुना निंगथौ अदुगा लोना वारी पुनमक सारुरे मदुदा निंगथौ अदुना माखोइ निपा अहोम मदुदा माखोइ निपा तरा माथोइगे सानबा सेंग हवाई पुनमक पुहलदुना निंगथौदु मफम अदु तमना लागले निंगथौ अदुना माखोइबु उबदा कपलदुना हाइरखी आइने इबुक फटबदगी नखोइगे नफमदा अरहानबा थबक कया चथखरे मादुगी महैना इसासु हिंसाबना लौदुना निंगथौ ओइदुना आइबु बांदिगुम लैरे आइगे इरान असि नाखोइना अमुक्ता ngakpiu हाउजिकता मांगबा लोइरबा मतम असिदा आइहाक ग्या लाक्लै हाइदुना माधव कौबा निंगथौदा खुरुमजखी माधवना इनिंगथौ इबुंगो हौनदी नना अइखोइना करि नतेंग पांगजरगा इनिंगथौगी अवाबा कोकदगी हंगजरखी निंगथौ अदुना इबुंगो नागती लैबा अमगी सुनिंगथौ ओइरे हाइबा अइहाक ताजरे अदुना नंगी नफमदा आइना खुरुमबदा करिसु अकाइबा लैति अइहाक हौजिक अवाबा लाइखा तारबा मिसक अमा हाइबदु ओइरे हिंसाबना इसानुपी फावबा लौदुना निंगथौ ओइदुना पानख्रबनी अदुना महाकु मतौ करम तौना हाटकनी महाकु इबुंगोना हाटपीदुना आइगी लैबाकी प्रजासिंगी अवाबसी अमुक्ता कनबियु नत्रबदी लैबाक असिदा लैरिबा जोबोदी कैनासिंग असि माना पाम्बा खंदुना मागी मनाई ओइखिबा तारबदी लैबाक असि यामना अवाबा ओइरगनी हाइरखी वादो तारगा मधब कौबा निंगथौ अदुना इनिंगथौ इबुंगो हिंसाबसी हाटसि हाइरबदी मागी नुपी निंगथौगी नजाइबे मासिदी खंगनबा तहनबा याबा नति माबु खंगनखिबा थोगलबदी हिंसाबना खंखिदुना अइखोइ पुनमक अवाबा तागदोरिबनी हिंसाबो ओइरबसु महाकिदी मपुरोइबनी महाकु हाटपा हाइबसी मागी नुपीनी याफम थोक्तबनी अयाकसु मागी खल्लगा हिंसाबा हाटपा पामदबनी अदुबु निंगथौगी याथंग ओइबना धर्म अदुबुदी निंगथौना पुबीबा तारे हाइजरखी मागी वादो तारगा निंगथौ अदुना मदुगी पाप पुनमक अइना पुगनी हानबा मरम अदु करम तौगनी हाइरखी माधवना इनिंगथौना मदुमक ताकपीरबदी इनिंगथौना सुमना कोनुंगदा हाइबिरो आइगे इसानुपी अमदी इमांग निपा निंगथौ असिगे हौजिक फावबा सकौबगी थबक असि पांगथोक्तरी अदुना लैबाकी अंगम अथौ अमदी बोर्ड मंत्री पुनमक लोइनना इसागी सकौबगी थबक असि पांगथोक्सगी अदुना आइना चाक इन्सांग सिंग अदु खरा निंगथीना लांगदुना पिजनिंगी थोंबा थाकबा हाइबा मियोइ तरादंगदी आइना पामी हाइबियु
ꯃꯗꯨꯗꯩ ꯅꯤꯡꯊꯧꯅ ꯊꯥꯕꯤꯔꯛꯂꯤꯕ ꯃꯤꯑꯣꯏ ꯑꯍꯨꯝ ꯑꯁꯤꯕꯨ ꯌꯦꯡꯕꯤꯔꯒ ꯅꯈꯣꯏ ꯑꯍꯨꯝꯅ ꯄꯨꯖꯥꯔꯤ ꯑꯍꯩꯕ ꯅꯤꯄꯥ ꯇꯔꯥꯗꯪ ꯊꯤꯔꯛꯎ ꯍꯥꯏꯕꯤꯔꯛꯎ ꯑꯗꯨ ꯑꯣꯏꯔꯕꯗꯤ ꯅꯅꯥꯏ ꯑꯩꯈꯣꯏ ꯅꯤꯄꯥ ꯇꯔꯥꯃꯥꯊꯣꯏꯅ ꯂꯣꯏꯅ ꯊꯣꯡꯗꯨꯅ ꯕꯣꯔ ꯀꯩꯅꯥꯒꯤ ꯃꯁꯛ ꯈꯪꯅ ꯄꯤꯖꯒꯦ ꯍꯥꯏꯖꯔꯛꯈꯤ ꯋꯥꯗꯨ ꯇꯥꯔꯒ ꯅꯤꯡꯊꯧ ꯑꯗꯨꯅ ꯅꯍꯥꯟ ꯃꯈꯩ ꯃꯥꯅ ꯈꯟꯕꯗ ꯌꯧꯕ ꯉꯝꯗ꯭ꯔꯕ ꯋꯥꯗꯨ ꯍꯥꯏꯔꯕꯗ ꯅꯤꯡꯊꯧꯗꯨ ꯃꯄꯨꯛꯅꯤꯡ ꯌꯥꯝꯅ ꯅꯨꯡꯉꯥꯏꯅ ꯀꯣꯅꯨꯡ ꯌꯧꯈ꯭ꯔꯦ ꯑꯗꯨꯒ ꯑꯉꯝ ꯑꯊꯧ ꯄꯨꯝꯅꯃꯛ ꯁꯨꯅ ꯇꯤꯜꯂꯕ ꯍꯤꯡꯁꯥꯕꯅ ꯁꯤꯡꯍꯥꯁꯟꯗ ꯐꯝꯗꯨꯅ ꯂꯩꯔꯕ ꯃꯇꯝ ꯑꯗꯨꯗ ꯃꯄꯨ ꯑꯗꯨꯅ ꯍꯥꯏꯔꯛꯈꯤ ꯇꯤꯟꯕꯤꯔꯤꯕ ꯐꯝꯅꯥꯏꯕꯁꯤꯡ ꯄꯨꯝꯅꯃꯛꯀꯤ ꯅꯐꯝꯗ ꯑꯩꯅ ꯀꯔꯤꯒꯨꯝꯕ ꯑꯃꯇꯪ ꯄꯥꯡꯊꯣꯛꯆꯒꯦ ꯈꯟꯖꯔꯤ ꯑꯩꯒꯤ ꯏꯃꯥꯛ ꯅꯤꯡꯊꯧꯁꯨ ꯇꯥꯕꯤꯌꯨ ꯑꯩꯒꯤ ꯑꯃꯠꯇ ꯄꯣꯛꯆꯕꯤ ꯏꯆꯥꯅꯨꯄꯤ ꯑꯁꯤꯒꯤ ꯇꯧꯒꯗꯕ ꯊꯕꯛ ꯑꯃꯇꯪ ꯄꯥꯡꯊꯣꯛꯆꯒꯦ ꯍꯥꯏꯅ ꯑꯩꯅ ꯈꯜꯂꯤ ꯏꯃꯥ ꯅꯤꯡꯊꯧ ꯑꯃꯗꯤ ꯏꯆꯥꯅꯨꯄꯤ ꯑꯅꯤꯒꯤ ꯑꯩꯈꯣꯏꯒꯤ ꯆꯠꯅꯕꯤꯗ ꯃꯉꯥꯅꯤ ꯆꯥꯛꯀꯧꯕ ꯍꯥꯏꯕꯗꯨ ꯉꯁꯤ ꯐꯥꯎꯕ ꯄꯥꯡꯊꯣꯛꯆꯗ꯭ꯔꯤ ꯑꯗꯨꯅ ꯍꯌꯦꯡ ꯑꯁꯤ ꯏꯆꯥꯒꯤ ꯃꯉꯥꯅꯤ ꯆꯥꯛꯀꯧꯖꯒꯦ ꯍꯥꯏꯅ ꯈꯟꯖꯔꯤ ꯌꯦꯟꯁꯥꯡꯗꯤ ꯏꯃꯥꯛꯅ ꯄꯥꯝꯕꯗꯤ ꯁꯥ ꯉꯥꯅꯤ ꯑꯗꯨꯝ ꯑꯣꯏꯅꯃꯛ ꯁꯥꯗꯤ ꯃꯌꯥꯝ ꯌꯥꯎꯒꯗꯕꯅ ꯉꯥ ꯑꯣꯏꯅ ꯇꯧꯔꯁꯤ ꯀꯣꯅꯨꯡꯒꯤ ꯑꯅꯛꯄꯗ ꯂꯩꯔꯤꯕ ꯃꯤꯄꯨꯝ ꯈꯨꯗꯤꯡꯃꯛꯁꯨ ꯆꯥꯛꯀꯧꯕ ꯑꯁꯤꯒꯤ ꯆꯥꯛ ꯆꯥꯕꯤꯔꯅꯕ ꯑꯩꯅ ꯍꯥꯏꯖꯔꯤ ꯍꯥꯟꯅꯒꯤ ꯅꯤꯡꯊꯧ ꯑꯗꯨꯅ ꯍꯥꯏꯔꯛꯄ ꯋꯥꯐꯝ ꯑꯗꯨ ꯇꯥꯔꯒ ꯇꯤꯜꯂꯤꯕ ꯃꯌꯥꯝ ꯑꯗꯨꯅ ꯆꯥꯕꯒꯤ ꯋꯥꯐꯝꯗꯤ ꯌꯥꯝꯅ ꯐꯕ ꯋꯥꯐꯝꯅꯤ ꯍꯣꯔꯦꯟ ꯅꯨꯃꯤꯗꯥꯡꯗꯤ ꯑꯩꯈꯣꯏ ꯆꯔꯥ ꯍꯦꯟꯖꯔꯒꯦ ꯍꯌꯦꯡ ꯉꯥ ꯆꯥꯒꯗꯕꯅꯤꯅ ꯍꯥꯏꯅꯔꯛꯈꯤ ꯃꯗꯨꯗ ꯍꯥꯟꯅꯒꯤ ꯅꯤꯡꯊꯧ ꯑꯗꯨꯅ ꯇꯤꯜꯂꯤꯕꯁꯤꯡ ꯑꯗꯨꯒꯤ ꯃꯅꯨꯡꯗꯒꯤ ꯃꯈꯣꯏ ꯅꯤꯄꯥ ꯑꯍꯨꯝ ꯑꯗꯨꯕꯨ ꯀꯧꯁꯤꯜꯂꯒ ꯍꯥꯏꯔꯛꯈꯤ ꯅꯈꯣꯏ ꯅꯤꯄꯥ ꯑꯍꯨꯝꯅ ꯑꯩꯅ ꯏꯆꯥ ꯆꯥꯛꯀꯧꯒꯗꯧꯔꯤꯕ ꯑꯁꯤꯒꯤ ꯄꯨꯖꯥꯔꯤ ꯑꯣꯏꯅꯕ ꯊꯣꯡꯕ ꯊꯥꯛꯄ ꯍꯩꯕ ꯅꯤꯄꯥ ꯇꯔꯥꯃꯨꯛꯇꯪ ꯈꯟꯗꯨꯅ ꯊꯤꯔꯨꯁꯨ ꯃꯀꯨ ꯑꯗꯨꯒꯤ ꯋꯥ ꯑꯗꯨ ꯇꯥꯔꯒ ꯍꯤꯡꯆꯥꯕꯗꯨ ꯌꯥꯝꯅ ꯅꯨꯡꯉꯥꯏꯔꯝꯃꯤ ꯑꯩꯕꯨ ꯃꯆꯥꯅꯨꯄꯤ ꯂꯧꯕ ꯅꯤꯄꯥ ꯑꯃꯅꯤ ꯈꯟꯗꯨꯅ ꯑꯩꯕꯨ ꯂꯨꯅ ꯇꯧꯔꯕꯅꯤ ꯑꯁꯨꯝꯅ ꯈꯟꯗꯨꯅ ꯃꯃꯣꯟ ꯅꯨꯡꯉꯥꯏꯅ ꯂꯩꯈꯤ ꯃꯥꯅ ꯈꯜꯂꯤ ꯍꯌꯦꯡꯗꯤ ꯃꯈꯣꯏ ꯃꯤꯑꯣꯏꯕꯒꯤ ꯆꯥꯛ ꯌꯦꯟꯁꯥꯡ ꯑꯍꯥꯎꯕ ꯆꯥꯔꯒꯅꯤ ꯑꯩꯒꯤ ꯏꯀꯨ ꯅꯤꯡꯊꯧ ꯑꯁꯤꯅ ꯑꯩꯕꯨ ꯍꯤꯡꯆꯥꯕꯅꯤ ꯈꯟꯈꯤꯗ꯭ꯔꯦ ꯃꯃꯥꯛ ꯑꯃ ꯑꯣꯏꯕꯒꯤ ꯇꯧꯐꯝ ꯊꯣꯛꯄ ꯇꯧꯒꯅꯤ ꯍꯥꯏꯔꯤꯕꯅꯤ ꯑꯁꯨꯝ ꯈꯟꯗꯨꯅ ꯂꯩꯈꯤ ꯅꯣꯡꯉꯥꯜꯂꯕꯗ ꯃꯙꯕꯅ ꯏꯔꯨꯖꯔꯗꯨꯅ ꯃꯥꯒꯤ ꯆꯐꯨꯒꯤ ꯂꯥꯏꯔꯦꯝꯕꯤ ꯑꯗꯨꯕꯨ ꯈꯨꯔꯨꯝꯖꯔꯛꯈꯤ ꯑꯗꯨꯒ ꯃꯙꯕꯅ ꯂꯩꯕꯥꯛ ꯑꯁꯤꯗ ꯂꯩꯔꯤꯕ ꯍꯤꯡꯆꯥꯕ ꯑꯁꯤꯕꯨ ꯍꯥꯠꯅꯕ ꯉꯁꯤ ꯅꯅꯥꯏ ꯏꯆꯤꯟ ꯏꯅꯥꯎ ꯑꯩꯈꯣꯏ ꯇꯔꯥꯃꯥꯊꯣꯏ ꯑꯁꯤꯅ ꯊꯣꯡꯒꯗꯧꯔꯤꯕ ꯆꯥꯛ ꯌꯦꯟꯁꯥꯡꯁꯤꯡ ꯑꯗꯨ ꯃꯌꯥꯝꯅ ꯆꯥꯅꯕꯒ ꯄꯨꯟꯅ ꯊꯣꯡꯕ ꯇꯥꯔꯦ ꯑꯗꯨꯅ ꯏꯃꯥ ꯅꯍꯥꯛꯅ ꯃꯌꯥꯝ ꯑꯗꯨꯕꯨꯗꯤ ꯁꯣꯛꯍꯟꯕꯤꯒꯅꯨ ꯍꯤꯡꯆꯥꯕ ꯑꯗꯨꯃꯇꯪ ꯁꯦꯟꯕꯤꯌꯨ ꯏꯃꯥ ꯅꯍꯥꯛꯀꯤ ꯑꯀꯟꯕ ꯁꯛꯇꯤꯗꯨ ꯃꯥꯒꯤ ꯃꯐꯝꯗ ꯊꯝꯕꯤꯌꯨ ꯑꯇꯣꯞꯄꯗ ꯁꯣꯛꯍꯟꯕꯤꯒꯅꯨ ꯍꯥꯏꯔꯒ ꯈꯨꯔꯨꯝꯖꯔꯛꯈꯤ ꯃꯥꯒꯤ ꯆꯐꯨꯒꯤ ꯂꯩꯔꯦꯝꯕꯤ ꯑꯗꯨꯅ ꯅꯪꯅ ꯀꯔꯤꯒꯤ ꯋꯥꯔꯤꯕꯅꯣ ꯃꯈꯣꯏꯕꯨ ꯍꯥꯠꯀꯦ ꯍꯥꯏꯕꯒꯤꯗꯃꯛ ꯑꯩꯅ ꯅꯪꯕꯨ ꯊꯦꯡꯅꯅꯕ ꯇꯧꯗꯨꯅ ꯅꯪꯕꯨ ꯑꯩꯒꯤ ꯏꯆꯥ ꯑꯣꯏꯗꯨꯅ ꯂꯩꯔꯤꯕꯅꯤ ꯅꯪꯅ ꯅꯤꯡꯂꯤꯕ ꯑꯗꯨꯃꯛ ꯑꯩꯅ ꯇꯧꯒꯅꯤ ꯍꯥꯏꯔꯛꯂꯦ ꯃꯙꯕ ꯀꯧꯕ ꯅꯤꯄꯥ ꯑꯁꯤ ꯃꯄꯨꯛꯅꯤꯡ ꯅꯨꯡꯉꯥꯏꯖꯔꯗꯨꯅ ꯃꯌꯥꯝꯕꯁꯤꯡ ꯑꯗꯨꯒ ꯂꯣꯏꯅꯅ ꯀꯣꯅꯨꯡꯒꯤ ꯆꯥꯛ ꯊꯣꯡꯕ ꯂꯥꯛꯂꯦ ꯍꯥꯟꯅꯒꯤ ꯅꯤꯡꯊꯧ ꯑꯗꯨꯅ ꯊꯣꯡ ꯊꯥꯛꯅꯕ ꯄꯨꯝꯅꯃꯛ ꯄꯤꯔꯕꯗ ꯃꯈꯣꯏ ꯅꯤꯄꯥ ꯇꯔꯥꯃꯥꯊꯣꯏ ꯑꯗꯨꯁꯨ ꯊꯣꯏꯅ ꯊꯣꯡ ꯊꯥꯛꯄ ꯍꯩꯕ ꯅꯠꯇꯦ ꯑꯗꯨꯕꯨ ꯆꯐꯨꯒꯤ ꯂꯩꯔꯦꯝꯕꯤ ꯑꯗꯨꯒꯤ ꯃꯄꯥꯟꯗꯒꯤ ꯀꯔꯤꯒꯨꯝꯕ ꯑꯁꯣꯏꯕ ꯑꯃꯠꯇ ꯌꯥꯎꯗꯅ ꯌꯦꯟꯁꯥꯡꯒꯤ ꯃꯅꯝ ꯑꯗꯨ ꯑꯉꯛꯄ ꯑꯍꯥꯎꯕꯒꯤ ꯃꯅꯝ ꯅꯝꯈꯤ ꯌꯦꯟꯁꯥꯡꯒꯤ ꯃꯅꯝꯗꯨ ꯇꯥꯕꯗ ꯍꯤꯡꯆꯥꯕꯗꯨ ꯆꯥꯅꯤꯡꯕꯅ ꯂꯩꯐꯝ ꯈꯪꯂꯝꯗꯦ ꯃꯍꯥꯛ ꯃꯌꯥꯝꯒꯤ ꯂꯥꯡꯂꯤꯕꯗꯨ ꯉꯥꯏꯕꯗ ꯌꯥꯝꯅ ꯋꯥꯔꯝꯃꯤ ꯆꯥꯛꯀꯤ ꯃꯇꯝ ꯑꯣꯏꯔꯛꯂꯗꯨꯅ ꯄꯨꯝꯅꯃꯛꯀꯤ ꯆꯥꯛꯂꯨꯛ ꯊꯥꯔꯗꯨꯅ ꯆꯥꯛ ꯌꯦꯟꯁꯥꯡ ꯍꯥꯞꯂꯕꯗ ꯍꯤꯡꯆꯥꯕ ꯑꯗꯨꯒꯤ ꯇꯣꯉꯥꯟꯅ ꯃꯐꯝ ꯑꯃ ꯐꯖꯅ ꯊꯥꯔꯦ ꯑꯗꯨꯒ ꯃꯅꯥꯏꯁꯤꯡꯅ ꯏꯅꯤꯡꯊꯧꯒꯤꯗꯤ ꯃꯌꯥꯝꯒ ꯄꯨꯟꯕ ꯅꯨꯡꯉꯥꯏꯔꯔꯣꯏ ꯏꯅꯤꯡꯊꯧꯒꯤ ꯇꯣꯉꯥꯟꯅ ꯂꯥꯡꯖꯔꯕꯅꯤ ꯍꯥꯏꯗꯨꯅ ꯍꯤꯡꯆꯥꯕ ꯑꯗꯨꯅ ꯃꯀꯣꯛꯇ ꯇꯣꯉꯥꯟꯅ ꯐꯝꯍꯜꯂꯦ ꯑꯗꯨꯒ ꯅꯤꯡꯊꯧ ꯑꯉꯝ ꯑꯊꯧꯁꯤꯡ ꯄꯨꯝꯅꯃꯛ ꯃꯥꯒꯤ ꯃꯀꯣꯛ ꯃꯊꯪ ꯐꯝꯅꯔꯗꯨꯅ ꯍꯥꯟꯅꯒꯤ ꯅꯤꯡꯊꯧ ꯑꯗꯨꯅ ꯆꯥꯛ ꯇꯥꯛꯆꯔꯗꯨꯅ ꯃꯌꯥꯝ ꯄꯨꯝꯅꯃꯛ ꯆꯥꯛ ꯆꯥꯕ ꯍꯧꯔꯛꯂꯦ ꯃꯗꯨꯗ ꯍꯤꯡꯆꯥꯕꯗꯨ ꯃꯄꯣꯛꯉꯩꯗꯒꯤ ꯇꯥꯏꯕꯪ ꯃꯤꯅ ꯊꯣꯡꯕ ꯑꯍꯥꯎꯕ ꯆꯥꯗ꯭ꯔꯤꯕꯅ ꯅꯨꯃꯤꯠ ꯑꯗꯨꯗ ꯊꯣꯡꯂꯤꯕ ꯉꯥꯒꯤ ꯃꯊꯦꯜꯁꯤꯡ ꯑꯗꯨ ꯆꯥꯕꯗ ꯍꯥꯎꯈ꯭ꯔꯗꯨꯅ ꯆꯥꯛ ꯌꯦꯟꯁꯥꯡ ꯃꯌꯥꯝ ꯑꯗꯨ ꯆꯥꯁꯤꯜꯂꯦ ꯃꯥꯅ ꯑꯣꯛꯈ꯭ꯔꯤꯕ ꯃꯈꯩ ꯃꯈꯣꯏ ꯄꯨꯖꯥꯔꯤꯁꯤꯡ ꯑꯗꯨꯅ ꯍꯥꯞꯇꯨꯅ ꯄꯤꯖꯔꯦ ꯃꯥꯅ ꯑꯁꯨꯝ ꯑꯋꯣꯛꯄ ꯅꯥꯏꯗꯅ ꯆꯥꯁꯤꯟꯈꯤꯕꯅ ꯃꯇꯝ ꯈꯔꯒꯤ ꯇꯨꯡꯗ ꯍꯤꯡꯆꯥꯕꯗꯨ ꯃꯁꯥꯗꯨ ꯑꯁꯨꯝ ꯆꯥꯎꯊꯣꯔꯛꯂꯦ ꯃꯗꯨ ꯎꯕꯗ ꯃꯈꯣꯏ ꯅꯤꯄꯥ ꯇꯔꯥꯃꯥꯊꯣꯏ ꯑꯗꯨꯗꯤ ꯀꯣꯅꯨꯡ ꯃꯅꯨꯡꯗꯒꯤ ꯃꯄꯥꯟꯗ ꯊꯣꯛꯂꯛꯈꯤ ꯍꯤꯡꯆꯥꯕꯅ ꯑꯃꯨꯛꯇꯪ ꯈꯪꯅ ꯂꯥꯎꯔꯝꯂꯒ ꯍꯤꯡꯆꯥꯕ ꯃꯕꯨꯛꯇꯨ ꯄꯣꯛꯈꯥꯏꯔꯗꯨꯅ ꯁꯤꯔꯦ
ꯍꯤꯡꯆꯥꯕꯅ ꯃꯄꯨꯛ ꯄꯣꯛꯈꯥꯏꯕꯗꯨꯗ ꯆꯥꯈ꯭ꯔꯤꯕ ꯆꯥꯛꯌꯥꯝ ꯑꯗꯨ ꯄꯨꯝꯆꯥꯏ ꯆꯥꯏꯅ ꯆꯥꯔꯤꯕ ꯃꯤꯌꯥꯝ ꯑꯗꯨꯗ ꯆꯣꯡꯂꯤ꯫ ꯃꯈꯣꯏ ꯃꯌꯥꯝꯅ ꯀꯔꯤ ꯃꯇꯧꯅꯣ ꯇꯧꯔꯤꯕ ꯑꯁꯤꯕꯨ ꯍꯥꯏꯅꯗꯨꯅ ꯐꯨꯛ ꯐꯨꯛ ꯍꯧꯒꯠꯅꯔꯤ꯫ ꯃꯇꯥꯡ ꯑꯁ꯭ꯋꯥꯏꯗ ꯋꯥꯔꯤꯁꯤꯒꯤ ꯑꯅꯤꯁꯨꯕ ꯁꯔꯨꯛ ꯂꯣꯏꯁꯤꯟꯖꯔꯦ꯫ ꯑꯍꯨꯝꯁꯨꯕ ꯁꯔꯨꯛꯇ ꯃꯌꯥꯝꯒ ꯄꯨꯟꯅ ꯑꯃꯨꯛ ꯊꯦꯡꯅꯃꯤꯟꯅꯔꯁꯤ꯫